ꯅꯨꯡꯁꯤꯔꯕ ꯏꯆꯤꯜ ꯏꯅꯥꯎꯁꯤꯡ, ꯉꯁꯤꯗꯤ ꯑꯩꯈꯣꯏ ꯄꯨꯟꯅ ꯂꯥꯛꯀꯗꯧꯔꯤꯕ ꯏꯗ ꯑꯁꯤꯒꯤ ꯃꯇꯥꯡꯗ ꯑꯃꯗꯤ ꯃꯁꯤꯒꯤ ꯃꯁꯥꯏꯜ ꯈꯔ ꯄꯨꯟꯅ ꯈꯪꯃꯤꯟꯅꯁꯤ꯫ ꯁꯗꯀꯇꯨꯜ ꯐꯤꯇ꯭ꯔ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯍꯥꯏꯕꯗꯤ ꯏꯗꯨꯜ ꯐꯤꯇ꯭ꯔꯒꯤ ꯅꯨꯃꯤꯠꯇꯨ ꯏꯗꯀꯤ ꯅꯃꯥꯖꯒꯤꯗꯃꯛꯇ ꯆꯠꯇ꯭ꯔꯤꯉꯩꯒꯤ ꯃꯃꯥꯡꯗ ꯅꯈꯣꯏ ꯋꯥꯖꯤꯕ ꯑꯣꯏꯕ ꯐꯤꯇ꯭ꯔꯥ ꯇꯉꯥꯏ ꯐꯗꯅ ꯄꯤꯊꯣꯛꯎ꯫ ꯃꯁꯤꯗ ꯀꯥꯟꯅꯕ ꯑꯃꯅ ꯅꯈꯣꯏꯒꯤ ꯔꯣꯖꯥꯗ ꯇꯧꯈꯤꯕ ꯐꯠꯇꯕ ꯀꯌꯥ, ꯈꯨꯗꯝ ꯑꯣꯏꯅ ꯔꯣꯖꯥ ꯍꯦꯟꯅ ꯍꯦꯟꯅ ꯑꯣꯏꯗꯕ ꯋꯥ ꯉꯥꯡꯂꯨꯕ, ꯌꯦꯡꯍꯩꯗꯕ ꯄꯣꯠꯇ ꯌꯦꯡꯂꯨꯕ ꯑꯁꯤꯅꯆꯤꯡꯕ ꯑꯗꯨꯒꯤ ꯀꯐꯥꯔꯥꯁꯨ ꯑꯣꯏꯔꯅꯤ, ꯍꯥꯏꯕꯗꯤ ꯀꯣꯛꯄꯤꯅꯕꯒꯤ ꯃꯔꯝ ꯑꯃꯁꯨ ꯑꯣꯏꯔꯅꯤ꯫ ꯑꯃꯁꯨꯡ ꯅꯈꯣꯏꯒꯤ ꯂꯥꯏꯔꯕ ꯃꯨꯁꯜꯃꯥꯟ ꯚꯥꯏꯁꯤꯡꯒꯤꯁꯨ ꯅꯈꯣꯏꯒꯨꯝꯅ ꯏꯗꯀꯤ ꯍꯔꯥꯎꯕꯗ ꯁꯔꯨꯛ ꯌꯥꯕ ꯉꯝꯒꯅꯤ꯫ ꯑꯗꯨꯒꯤ ꯃꯇꯨꯡꯗ ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯦ, ꯅꯈꯣꯏ ꯏꯔꯨꯖ ꯃꯥꯏꯖ ꯊꯣꯛꯂꯒ ꯅꯁꯥꯒꯤ ꯂꯩꯖꯕ ꯐꯤꯁꯤꯡꯗꯒꯤ ꯈ꯭ꯋꯥꯏꯗꯒꯤ ꯐꯕ ꯐꯤ ꯑꯗꯨ ꯁꯦꯠꯂꯨ, ꯃꯔꯝꯗꯤ ꯃꯁꯤ ꯅꯈꯣꯏꯒꯤꯗꯃꯛꯇꯗꯤ ꯍꯔꯥꯎ ꯅꯨꯡꯉꯥꯏꯕꯒꯤ ꯅꯨꯃꯤꯠꯅꯤ꯫ ꯍꯔꯥꯎꯕꯒꯤ ꯇꯥꯟꯖꯥ ꯈꯨꯗꯤꯡꯃꯛꯇ ꯃꯤꯑꯣꯏꯕꯅ ꯄꯥꯝꯅꯩ, ꯍꯥꯏꯕꯗꯤ ꯑꯐꯕ ꯐꯤꯖꯣꯜ ꯁꯦꯠꯄ ꯍꯥꯏꯕ ꯑꯁꯤ꯫ ꯃꯔꯝ ꯑꯁꯤꯅ ꯍꯨꯖꯨꯔ ꯁꯜꯂꯜꯂꯥꯍꯨ ꯑꯂꯩꯍꯤ ꯋꯁꯜꯂꯝꯅꯁꯨ ꯃꯁꯤꯒꯤ ꯇꯥꯛꯄꯤꯔꯝꯂꯤꯕꯅꯤ꯫ ꯑꯗꯨꯒꯤ ꯃꯇꯨꯡꯗ ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯏꯗꯀꯤ ꯅꯃꯥꯖ ꯁꯣꯟꯅꯕꯒꯤꯗꯃꯛ ꯆꯠꯇ꯭ꯔꯤꯉꯩꯒꯤ ꯃꯃꯥꯡꯗ ꯀꯔꯤꯒꯨꯝꯕ ꯑꯊꯨꯝꯕ ꯄꯣꯠ ꯑꯃ ꯆꯥꯎ, ꯃꯔꯝꯗꯤ ꯃꯁꯤ ꯅꯈꯣꯏꯒꯤꯗꯃꯛꯇ ꯏꯐꯇꯥꯔꯒꯤ ꯅꯨꯃꯤꯠꯅꯤ꯫ ꯑꯗꯨꯒꯤ ꯃꯇꯨꯡꯗ ꯇꯛꯕꯤꯔ ꯁꯣꯜꯂꯒ ꯏꯗꯀꯤ ꯅꯃꯥꯖꯒꯤꯗꯃꯛꯇ ꯏꯗꯒꯥꯗ ꯆꯠꯂꯨ꯫ ꯍꯔꯥꯎꯕ ꯇꯥꯟꯖꯥꯗ ꯑꯁꯨꯝꯅ ꯑꯣꯏꯒꯜꯂꯤ, ꯍꯥꯏꯕꯗꯤ ꯃꯤꯑꯣꯏꯕꯅ ꯑꯜꯂꯥꯍꯒꯤ ꯅꯤꯡꯁꯤꯡꯕꯕꯨ ꯀꯥꯎꯊꯣꯛꯏ ꯑꯃꯁꯨꯡ ꯍꯔꯥꯎꯕꯗ ꯑꯗꯨꯝ ꯉꯥꯎꯗꯨꯅ ꯂꯩ꯫ ꯑꯗꯨꯕꯨ ꯏꯁꯂꯥꯝꯅ ꯇꯥꯛꯄꯤꯕꯒꯤ ꯃꯇꯨꯡ ꯏꯟꯅ ꯑꯁꯤꯒꯨꯝꯕ ꯍꯔꯥꯎꯕ, ꯍꯥꯏꯕꯗꯤ ꯃꯗꯨꯗ ꯑꯜꯂꯥꯍ ꯇꯥꯂꯥꯕꯨ ꯀꯥꯎꯊꯣꯛꯍꯜꯂꯤꯕ, ꯃꯁꯤꯒꯤ ꯑꯌꯥꯕ ꯄꯤꯗꯦ꯫ ꯇꯧꯕꯇꯗꯤ ꯍꯨꯖꯨꯔ ꯁꯜꯂꯜꯂꯥꯍꯨ ꯑꯂꯩꯍꯤ ꯋꯁꯜꯂꯝꯅ ꯇꯝꯕꯤꯔꯝꯕꯒꯤ ꯃꯇꯨꯡ ꯏꯟꯅ ꯑꯩꯈꯣꯏꯗ ꯃꯁꯤ ꯚꯥꯞ ꯇꯥꯍꯟꯕꯤꯔꯦ, ꯍꯥꯏꯕꯗꯤ ꯍꯔꯥꯎꯕ ꯑꯃꯁꯨꯡ ꯅꯨꯡꯉꯥꯏꯇꯕ ꯇꯥꯟꯖꯥ ꯑꯅꯤꯃꯛꯇ ꯏꯁꯥꯅ ꯏꯁꯥꯕꯨ ꯃꯌꯥꯏ ꯑꯣꯏꯕ ꯆꯥꯡꯗ ꯊꯝꯂꯒ ꯑꯜꯂꯥꯍ ꯇꯥꯂꯥꯕꯨ ꯅꯤꯡꯁꯤꯡꯕꯗꯒꯤ ꯀꯥꯎꯍꯟꯗꯅꯕ꯫ ꯃꯁꯤꯗ ꯃꯤꯆꯝ ꯄ꯭ꯔꯖꯥꯗꯒꯤ ꯂꯧꯈꯤꯗꯨꯅ ꯐꯝꯅꯥꯏꯕꯁꯤꯡꯒꯤꯁꯨ ꯑꯆꯧꯕ ꯄꯔꯥ ꯑꯃꯅꯤ꯫ ꯍꯥꯏꯕꯗꯤ ꯑꯜꯂꯥꯍ ꯇꯥꯂꯥꯕꯨ ꯀꯥꯎꯕ ꯃꯤꯑꯣꯏꯁꯤꯡ ꯑꯜꯂꯥꯍꯅ ꯌꯥꯝꯅꯃꯛ ꯊꯨꯅ ꯐꯥꯏ꯫ ꯃꯔꯝ ꯑꯁꯤꯅ ꯊꯕꯛ ꯈꯨꯗꯤꯡꯃꯛꯇ ꯍꯔꯥꯎꯕ ꯑꯃꯁꯨꯡ ꯅꯨꯡꯉꯥꯏꯕꯗ ꯏꯁꯥꯅ ꯏꯁꯥꯕꯨ ꯑꯜꯂꯥꯍ ꯇꯥꯂꯥꯒꯤ ꯃꯥꯡꯗ ꯂꯩꯔꯤꯕꯅꯤ ꯈꯜꯂꯒ ꯑꯜꯂꯥꯍ ꯇꯥꯂꯥꯕꯨ ꯀꯥꯎꯕ ꯇꯧꯔꯣꯏꯗꯕꯅꯤ꯫ ꯑꯗꯨꯒ ꯏꯗꯀꯤ ꯅꯃꯥꯖꯀꯤ ꯃꯇꯨꯡꯗ ꯁꯨꯟꯅꯠ ꯑꯣꯏꯕ ꯈꯨꯇꯨꯕꯥ ꯃꯨꯟꯅ ꯇꯥꯒꯗꯕꯅꯤ꯫ ꯑꯃꯁꯨꯡ ꯃꯤꯄꯨꯝ ꯈꯨꯗꯤꯡꯃꯛꯅ ꯏꯗꯤꯒꯥꯗꯒꯤ ꯍꯧꯒꯠꯂꯛꯄ ꯃꯇꯝꯗ ꯃꯁꯤꯒꯤ ꯋꯥꯈꯜꯂꯣꯟ ꯑꯁꯤꯒ ꯂꯣꯏꯅꯅ ꯍꯧꯒꯠꯂꯛꯀꯗꯕꯅꯤ꯫ ꯍꯥꯏꯕꯗꯤ ꯑꯩꯈꯣꯏ ꯏꯁꯥꯒꯤ ꯄꯨꯟꯁꯤꯒꯤ ꯃꯤꯀꯨꯞ ꯈꯨꯗꯤꯡ ꯏꯁꯂꯥꯝꯅ ꯇꯥꯛꯄꯤꯔꯤꯕ ꯅꯤꯇꯤ ꯅꯤꯌꯝ ꯑꯁꯤꯗ ꯑꯃꯜ ꯇꯧꯒꯦ ꯑꯃꯁꯨꯡ ꯏꯁꯂꯥꯝꯒꯤ ꯐꯖꯕ ꯅꯤꯇꯤ ꯅꯤꯌꯝꯁꯤꯡ ꯑꯁꯤꯕꯨ ꯑꯇꯣꯞꯄꯁꯤꯡꯗꯁꯨ ꯌꯧꯍꯟꯒꯦ ꯍꯥꯏꯕꯒꯤ ꯋꯥꯈꯜꯂꯣꯟꯒ ꯂꯣꯏꯅꯅ ꯍꯧꯒꯠꯂꯛꯀꯅꯤ꯫ ꯁꯗꯀꯇꯨꯜ ꯐꯤꯇꯔꯒꯤ ꯃꯁꯂꯥ꯫ ꯁꯗꯀꯇꯨꯜ ꯐꯤꯇꯔ ꯀꯅꯥꯗ ꯋꯥꯖꯤꯕ ꯑꯣꯏ ꯑꯃꯁꯨꯡ ꯃꯁꯤꯒꯤ ꯀꯔꯤ ꯃꯁꯂꯥ ꯂꯩꯕꯒꯦ? ꯁꯗꯀꯇꯨꯜ ꯐꯤꯇꯔꯒꯤ ꯃꯁꯂꯥꯁꯤꯡ ꯑꯩꯈꯣꯏ ꯄꯨꯟꯅ ꯈꯪꯃꯤꯟꯅꯁꯤ꯫ ꯑꯍꯥꯟꯕꯗ, ꯁꯗꯀꯥ ꯐꯤꯇꯔ ꯃꯨꯁꯜꯃꯥꯟ ꯈꯨꯗꯤꯡꯃꯛꯀꯤ ꯃꯊꯛꯇ ꯍꯦꯛ ꯃꯍꯥꯛ ꯅꯤꯁꯥꯕꯀꯤ ꯆꯥꯡꯗ ꯃꯥꯜ ꯂꯩꯔꯕꯗꯤ, ꯁꯥꯍꯤꯕꯦ ꯅꯤꯁꯥꯕ ꯑꯣꯏꯔꯕꯗꯤ ꯋꯥꯖꯤꯕꯅꯤ꯫ ꯑꯅꯤꯁꯨꯕꯗ, ꯀꯅꯥꯒꯨꯝꯕ ꯃꯤꯁꯛ ꯑꯃꯒꯤ ꯃꯅꯥꯛꯇ ꯃꯁꯥꯒꯤ ꯁꯤꯖꯤꯟꯅꯅꯕ ꯑꯃꯁꯨꯡ ꯇꯉꯥꯏ ꯐꯗꯕ ꯄꯣꯠꯆꯪꯁꯤꯡꯗꯒꯤ ꯑꯍꯦꯟꯕꯗ ꯑꯗꯨꯛ ꯌꯥꯝꯕ ꯄꯣꯠ ꯆꯩꯁꯤꯡ ꯂꯩꯔꯕ, ꯍꯥꯏꯕꯗꯤ ꯀꯔꯤꯒꯨꯝꯕ ꯃꯗꯨꯒꯤ ꯃꯃꯜ ꯍꯣꯠꯇꯣꯛꯂꯕꯗꯤ ꯁꯤꯜꯚꯔ ꯇꯣꯂꯥ 52.5ꯀꯤ ꯆꯥꯡ ꯌꯧꯔꯦ, ꯑꯗꯨ ꯑꯣꯏꯔꯕꯗꯤ ꯃꯍꯥꯛꯀꯤ ꯃꯊꯛꯇ ꯁꯗꯀꯥ ꯐꯤꯇꯔ ꯋꯥꯖꯤꯕ ꯑꯣꯏꯔꯕꯅꯤ ꯑꯃꯁꯨꯡ ꯃꯍꯥꯛꯀꯤ ꯃꯊꯛꯇ ꯁꯗꯀꯇꯨꯜ ꯐꯤꯇꯔꯒꯤ ꯄꯤꯊꯣꯛꯄ ꯋꯥꯖꯤꯕ ꯑꯣꯏꯒꯅꯤ꯫ ꯁꯤꯜꯚꯔꯒꯤ ꯃꯃꯜ ꯃꯥꯔꯀꯦꯠꯇꯒꯤ ꯈꯪꯕꯤꯌꯨ꯫ ꯑꯍꯨꯝꯁꯨꯕꯗ, ꯃꯤꯄꯨꯝ ꯈꯨꯗꯤꯡꯃꯛ ꯑꯗꯨꯒꯨꯝꯕ ꯁꯥꯍꯤꯕꯦ ꯅꯤꯁꯥꯕ ꯑꯣꯏꯔꯕ ꯃꯍꯥꯛꯅ ꯃꯁꯥꯒꯤ ꯃꯥꯏꯀꯩꯗꯒꯤ ꯑꯃꯁꯨꯡ ꯃꯁꯥꯒꯤ ꯕꯥꯂꯤꯛ ꯐꯥꯗ꯭ꯔꯤꯕ ꯃꯆꯥꯒꯤ ꯃꯥꯏꯀꯩꯗꯒꯤ ꯁꯗꯀꯥ ꯐꯤꯇꯔ ꯄꯤꯊꯣꯛꯄ ꯋꯥꯖꯤꯕꯅꯤ꯫ ꯑꯃꯁꯨꯡ ꯕꯥꯂꯤꯛ ꯐꯥꯗ꯭ꯔꯤꯕ ꯑꯉꯥꯡꯒꯤꯁꯨ ꯃꯁꯥꯒꯤ ꯃꯥꯜ ꯂꯩꯖꯔꯕꯗꯤ ꯑꯗꯨꯗꯒꯤ ꯄꯤꯊꯣꯛꯀꯗꯕꯅꯤ꯫ ꯃꯔꯤꯁꯨꯕꯗ, ꯑꯗꯨꯒꯨꯝꯕ ꯃꯤꯑꯣꯏꯁꯤꯡ ꯃꯈꯣꯏꯅ ꯁꯐꯔ ꯅꯠꯇ꯭ꯔꯒ ꯅꯥꯕꯅ ꯃꯔꯝ ꯑꯣꯏꯔꯒ ꯅꯠꯇ꯭ꯔꯒ ꯁꯨꯝ ꯆꯨꯝꯅ ꯊꯧꯁꯥꯗꯕꯅ ꯃꯔꯝ ꯑꯣꯏꯔꯒ ꯔꯣꯖꯥ ꯍꯦꯟꯈꯤꯗꯕ, ꯃꯈꯣꯏꯒꯤ ꯃꯊꯛꯇꯁꯨ ꯁꯗꯀꯥ ꯐꯤꯇꯔ ꯋꯥꯖꯤꯕꯅꯤ꯫ ꯇꯧꯕꯇꯗꯤ ꯃꯁꯤ ꯁꯥꯍꯤꯕꯦ ꯅꯤꯁꯥꯕ ꯑꯣꯏꯔꯕ ꯃꯇꯝꯗꯅꯤ꯫ ꯃꯉꯥꯁꯨꯕꯗ, ꯑꯗꯨꯒꯨꯝꯂꯕ ꯑꯉꯥꯡ ꯏꯗꯀꯤ ꯑꯍꯤꯡ, ꯍꯥꯏꯕꯗꯤ ꯁꯨꯕꯥ ꯁꯥꯗꯤꯛꯀꯤ ꯃꯃꯥꯡꯗ ꯄꯣꯛꯂꯛꯄ, ꯃꯍꯥꯛꯀꯤ ꯁꯗꯀꯥ ꯐꯤꯇꯔꯁꯨ ꯋꯥꯖꯤꯕꯅꯤ, ꯑꯃꯁꯨꯡ ꯁꯨꯕꯥ ꯁꯥꯗꯤꯛꯀꯤ ꯃꯇꯨꯡꯗ ꯄꯣꯛꯄ ꯑꯣꯏꯔꯕꯗꯤ ꯋꯥꯖꯤꯕ ꯅꯠꯇꯦ꯫ ꯈꯪꯖꯤꯟꯒꯗꯕ ꯁꯨꯟꯅꯠ ꯑꯣꯏꯕ ꯅꯤꯌꯝꯗꯤ ꯁꯤꯅꯤ, ꯍꯥꯏꯕꯗꯤ ꯏꯗꯨꯜ ꯐꯤꯇꯔꯒꯤ ꯅꯃꯥꯖꯒꯤ ꯃꯃꯥꯡ ꯃꯃꯥꯡꯗ ꯁꯗꯀꯇꯨꯜ ꯐꯤꯇꯔ ꯄꯤꯊꯣꯛꯍꯧꯒꯗꯕꯅꯤ꯫ ꯃꯁꯤꯒꯤ ꯃꯍꯩ ꯁꯋꯥꯕꯁꯨ ꯌꯥꯝꯅ ꯍꯦꯜꯂꯤ꯫ ꯇꯧꯕꯇꯗꯤ ꯀꯔꯤꯒꯨꯝꯕ ꯀꯅꯥꯒꯨꯝꯕ ꯃꯤꯁꯛ ꯑꯃꯅ ꯏꯗꯨꯜ ꯐꯤꯇꯔꯒꯤ ꯃꯃꯥꯡꯗ ꯄꯤꯍꯧꯗ꯭ꯔꯦ, ꯑꯗꯨ ꯑꯣꯏꯔꯕꯗꯤ ꯏꯗꯨꯜ ꯐꯤꯇꯔꯒꯤ ꯃꯇꯨꯡꯗ ꯑꯣꯏꯔꯕꯁꯨ ꯄꯤꯊꯣꯛꯄ ꯖꯔꯨꯔꯤꯅꯤ꯫ ꯁꯗꯀꯇꯨꯜ ꯐꯤꯇꯔ ꯖꯀꯥꯠ ꯄꯤꯕ ꯌꯥꯕ ꯃꯤꯑꯣꯏꯁꯤꯡ ꯈꯛꯇꯗ ꯄꯤꯕ ꯖꯥꯏꯖꯅꯤ꯫ ꯁꯗꯀꯇꯨꯜ ꯐꯤꯇꯔ ꯄꯤꯊꯣꯛꯄ ꯃꯇꯝꯗ ꯅꯤꯌꯠ ꯖꯔꯨꯔꯤꯅꯤ, ꯍꯥꯏꯕꯗꯤ ꯊꯃꯣꯏꯗ ꯑꯁꯨꯝꯅ ꯅꯤꯡꯕ, "ꯑꯩ ꯑꯜꯂꯥꯍ ꯇꯥꯂꯥꯅ ꯌꯥꯕꯤꯅꯅꯕꯒꯤꯗꯃꯛꯇ ꯁꯗꯀꯇꯨꯜ ꯐꯤꯇꯔ ꯄꯤꯔꯤꯕꯅꯤ" ꯍꯥꯏꯅ꯫ ꯀꯔꯤꯒꯨꯝꯕ ꯀꯅꯥꯒꯨꯝꯕꯅ ꯒꯤꯐꯅꯤ, ꯈꯨꯗꯣꯜꯅꯤ ꯅꯠꯇ꯭ꯔꯒ ꯏꯗꯀꯤ, ꯑꯩꯗꯤ ꯏꯗꯅꯤ ꯈꯜꯂꯒ ꯁꯗꯀꯇꯨꯜ ꯐꯤꯇꯔ ꯄꯤꯔꯦ, ꯇꯧꯕꯇꯗꯤ ꯊꯃꯣꯏꯗꯁꯨ ꯁꯗꯀꯇꯨꯜ ꯐꯤꯇꯔꯒꯤ ꯅꯤꯌꯠ ꯂꯩ, ꯑꯗꯨ ꯑꯣꯏꯔꯕꯗꯤ ꯃꯁꯤꯁꯨ ꯌꯥꯒꯅꯤ꯫ ꯅꯨꯄꯤꯒꯤ ꯁꯗꯀꯥ ꯐꯤꯇꯔ ꯅꯨꯄꯥꯒꯤ ꯃꯊꯛꯇ ꯋꯥꯖꯤꯕ ꯑꯣꯏꯕ꯭ꯔꯥ? ꯅꯨꯄꯤꯒꯤ ꯁꯗꯀꯥ ꯐꯤꯇꯔ ꯅꯨꯄꯥ ꯃꯄꯨꯔꯣꯏꯕꯒꯤ ꯃꯊꯛꯇ ꯋꯥꯖꯤꯕ ꯅꯠꯇꯦ꯫ ꯑꯗꯨꯕꯨ ꯀꯔꯤꯒꯨꯝꯕ ꯅꯨꯄꯥ ꯑꯗꯨꯅ ꯃꯥꯒꯤ ꯅꯨꯄꯤꯒꯤ ꯃꯥꯏꯀꯩꯗꯒꯤ ꯄꯤꯊꯣꯛꯂꯕꯗꯤ ꯑꯗꯥ ꯑꯣꯏꯒꯅꯤ, ꯅꯨꯄꯤ ꯑꯗꯨꯗꯒꯤ ꯑꯌꯥꯕ ꯂꯧꯔꯒ ꯑꯣꯏꯔꯕꯁꯨ ꯅꯠꯇ꯭ꯔꯒ ꯂꯧꯗꯕꯤꯗ ꯑꯣꯏꯔꯕꯁꯨ꯫ ꯁꯗꯀꯥ ꯐꯤꯇꯔꯗ ꯐꯧ ꯅꯠꯇ꯭ꯔꯒ ꯆꯦꯡ ꯑꯣꯏꯅ ꯄꯤꯕ꯫ ꯀꯔꯤꯒꯨꯝꯕ ꯃꯟꯁꯨꯁ, ꯍꯥꯏꯕꯗꯤ ꯍꯗꯤꯁꯇ ꯄꯟꯕꯤꯔꯤꯕ ꯄꯣꯠꯁꯤꯡ, ꯈꯨꯗꯝ ꯑꯣꯏꯅ ꯒꯦꯍꯨ ꯅꯠꯇ꯭ꯔꯒ ꯑꯥꯇꯥ, ꯖꯧ, ꯈꯨꯔꯃꯥ, ꯀꯤꯁꯃꯤꯁ ꯒꯤ ꯑꯇꯣꯞꯄꯗ ꯐꯧ ꯅꯠꯇ꯭ꯔꯒ ꯆꯦꯡ ꯑꯣꯏꯅ ꯁꯗꯀꯇꯨꯜ ꯐꯤꯇꯔꯗ ꯄꯤꯕ ꯑꯣꯏꯔꯕꯗꯤ, ꯃꯁꯤꯗ ꯐꯧ ꯅꯠꯇ꯭ꯔꯒ ꯆꯦꯡ ꯑꯗꯨꯒꯤ ꯂꯨꯝꯕꯒꯤ ꯆꯥꯡ, ꯍꯥꯏꯕꯗꯤ ꯀꯦꯖꯤꯗ ꯑꯣꯜꯂꯔꯣꯏ, ꯇꯧꯕꯇꯗꯤ ꯃꯃꯜ ꯑꯣꯏꯅ ꯌꯦꯡꯒꯅꯤ, ꯍꯥꯏꯕꯗꯤ ꯒꯦꯍꯨ 1.75 ꯀꯦꯖꯤꯒꯤ ꯃꯃꯜ ꯅꯠꯇ꯭ꯔꯒ ꯖꯧ, ꯍꯥꯏꯕꯗꯤ ꯕꯥꯔꯂꯤ 3.5 ꯀꯦꯖꯤ ꯑꯁꯤꯅꯆꯤꯡꯕꯒꯤ ꯃꯃꯜ ꯕꯖꯥꯔꯗ ꯆꯠꯅꯔꯤꯕ ꯑꯗꯨꯒꯤ ꯆꯥꯡꯗ ꯆꯦꯡ ꯂꯧꯔꯒ ꯃꯗꯨ ꯑꯣꯏꯅ ꯁꯗꯀꯥ ꯇꯧꯒꯗꯕꯅꯤ꯫ ꯁꯗꯀꯥ ꯐꯤꯇꯔ ꯀꯌꯥꯝ ꯄꯤꯒꯅꯤ? ꯁꯗꯀꯥ ꯐꯤꯇꯔꯗ ꯃꯈꯜ ꯃꯔꯤꯒꯤ ꯄꯣꯠ, ꯒꯦꯍꯨ, ꯖꯧ, ꯈꯖꯨꯔ, ꯀꯤꯁꯃꯤꯁꯀꯤ ꯃꯅꯨꯡꯗꯒꯤ ꯀꯔꯤꯒꯨꯝꯕ ꯃꯈꯜ ꯑꯃꯒꯤ ꯄꯣꯠ ꯄꯤꯕ ꯅꯠꯇ꯭ꯔꯒ ꯃꯗꯨꯒꯤ ꯃꯥꯔꯀꯦꯠꯇ ꯆꯠꯅꯔꯤꯕ ꯃꯃꯜ ꯑꯗꯨ ꯄꯤꯊꯣꯛꯄ ꯖꯔꯨꯔꯤꯅꯤ꯫ ꯁꯟꯗꯣꯛꯄ ꯋꯥꯐꯝ ꯈꯔ ꯑꯩꯈꯣꯏ ꯄꯨꯟꯅ ꯈꯪꯃꯤꯟꯅꯁꯤ꯫ ꯒꯦꯍꯨ ꯅꯠꯇ꯭ꯔꯒ ꯑꯥꯇꯥ 1.75 ꯀꯦꯖꯤ ꯄꯤꯒꯅꯤ꯫ ꯆꯦꯛꯁꯤꯟꯕ ꯑꯣꯏꯅ ꯀꯦꯖꯤ 2 ꯅꯠꯇ꯭ꯔꯒ ꯃꯗꯨꯒꯤ ꯃꯥꯔꯀꯦꯠꯇ ꯆꯠꯅꯔꯤꯕ ꯃꯃꯜ ꯄꯤꯔꯕꯗꯤ ꯌꯥꯝꯅ ꯐꯩ꯫ ꯖꯧ 3.5 kg ꯅꯠꯇ꯭ꯔꯒ ꯃꯗꯨꯒꯤ ꯃꯥꯔꯀꯦꯠꯇ ꯆꯠꯅꯔꯤꯕ ꯃꯃꯜ꯫ ꯈꯖꯨꯔ, 3.5 kg ꯅꯠꯇ꯭ꯔꯒ ꯃꯗꯨꯒꯤ ꯃꯥꯔꯀꯦꯠꯇ ꯆꯠꯅꯔꯤꯕ ꯃꯃꯜ꯫ ꯀꯤꯁꯃꯤꯁ, 3.5 kg ꯅꯠꯇ꯭ꯔꯒ ꯃꯗꯨꯒꯤ ꯃꯥꯔꯀꯦꯠꯇ ꯆꯠꯅꯔꯤꯕ ꯃꯃꯜ ꯄꯤꯒꯅꯤ꯫ ꯃꯔꯝ ꯑꯁꯤꯅ, ꯍꯥꯏꯖꯈ꯭ꯔꯤꯕ ꯃꯈꯜ ꯃꯔꯤꯒꯤ ꯄꯣꯠꯂꯝꯁꯤꯡ ꯑꯁꯤꯒꯤ ꯃꯅꯨꯡꯗꯒꯤ ꯀꯔꯤꯒꯨꯝꯕ ꯄꯣꯠ ꯑꯃꯒꯤ ꯕꯖꯥꯔꯗ ꯆꯠꯅꯔꯤꯕ ꯃꯃꯜ ꯑꯗꯨ ꯀꯅꯥꯒꯨꯝꯕ ꯂꯥꯏꯔꯕ ꯃꯤ ꯑꯃꯗ ꯑꯋꯥꯠ ꯑꯄꯥ ꯃꯦꯟꯈꯠꯅꯕꯒꯤꯗꯃꯛ ꯁꯗꯀꯥ ꯐꯤꯇꯔ ꯑꯣꯏꯅ ꯄꯤꯊꯣꯛꯄ ꯑꯁꯤꯅ ꯌꯥꯝꯅ ꯍꯦꯟꯅ ꯐꯩ ꯑꯃꯁꯨꯡ ꯑꯥꯈꯤꯔꯠꯇ ꯁꯋꯥꯕ ꯐꯪꯂꯨꯅꯕꯒꯤ ꯃꯔꯝꯁꯨ ꯑꯣꯏ꯫ ꯈꯪꯖꯤꯟꯒꯗꯕ, ꯁꯗꯀꯥꯇꯨꯜ ꯐꯤꯇꯔ ꯔꯃꯖꯥꯟꯒꯤ ꯃꯅꯨꯡꯗ, ꯍꯥꯏꯕꯗꯤ ꯏꯗ ꯃꯃꯥꯡꯗ ꯄꯤꯊꯣꯛꯂꯕꯁꯨ ꯌꯥꯏ, ꯑꯗꯥ ꯑꯣꯏꯒꯅꯤ꯫ ꯇꯧꯕꯇꯗꯤ ꯔꯃꯖꯥꯟꯒꯤ ꯃꯃꯥꯡꯗ ꯄꯤꯔꯕꯗꯤ ꯃꯁꯤ ꯃꯨꯐꯇꯤꯌꯥꯅꯤ ꯀꯤꯔꯥꯝꯁꯤꯡꯒꯤ ꯑꯄꯨꯟꯕꯅ ꯐꯇ꯭ꯋꯥ ꯄꯤꯈ꯭ꯔꯕ ꯋꯥꯐꯝꯒꯤ ꯃꯇꯨꯡ ꯏꯟꯅ ꯃꯁꯤ ꯑꯗꯥ ꯑꯣꯏꯔꯣꯏ꯫ ꯁꯗꯀꯥ ꯐꯤꯇꯔ ꯋꯥꯖꯤꯕ ꯑꯣꯏꯅꯕꯒꯤꯗꯃꯛꯇ ꯆꯍꯤ ꯑꯣꯟꯕ ꯁꯔꯠꯇ ꯅꯠꯇꯦ꯫ ꯅꯨꯡꯁꯤꯔꯕ ꯏꯆꯤꯜ ꯏꯅꯥꯎꯁꯤꯡ, ꯉꯁꯤꯒꯤꯗꯤ ꯑꯁꯤ ꯐꯥꯎꯕꯗꯪ ꯈꯪꯃꯤꯟꯅꯔꯁꯤ꯫ ꯃꯊꯪꯒꯤ ꯚꯤꯗꯤꯑꯣꯁ ꯑꯃꯗ ꯏꯗ ꯅꯃꯥꯖ ꯁꯣꯟꯕꯒꯤ ꯅꯤꯌꯝ ꯅꯤꯇꯤ ꯈꯪꯃꯤꯟꯅꯁꯤ꯫ ꯉꯁꯤ ꯑꯩꯈꯣꯏꯅ ꯄꯨꯟꯅ ꯈꯪꯃꯤꯟꯅꯈ꯭ꯔꯤꯕ ꯑꯁꯤ ꯔꯣꯖꯥ, ꯇꯔꯥꯋꯤ ꯑꯃꯁꯨꯡ ꯑꯦꯇꯤꯀꯥꯐ ꯍꯥꯏꯕ ꯂꯥꯏꯔꯤꯛ ꯑꯗꯨꯗ ꯌꯥꯎꯔꯤ꯫ ꯂꯥꯏꯔꯤꯛ ꯑꯗꯨꯕꯨ ꯏꯕꯤꯈꯤꯕꯅ ꯑꯩꯈꯣꯏ ꯈꯨꯗꯤꯡꯃꯛꯅ ꯌꯥꯝꯅ ꯏꯀꯥꯏ ꯈꯨꯝꯅꯖꯔꯤꯕ ꯃꯤꯡ ꯑꯣꯏꯅ ꯄꯟꯖꯔꯕꯗ ꯃꯧꯂꯥꯅꯥ ꯑꯕꯗꯨꯜ ꯔꯖꯥꯛ ꯃꯁꯎꯗꯤ, ꯀ꯭ꯋꯥꯛꯇꯥ ꯈꯨꯃꯟ ꯁꯟꯊꯣꯡ ꯕꯖꯥꯔ꯫ ꯅꯨꯡꯁꯤꯔꯕ ꯏꯆꯤꯜ ꯏꯅꯥꯎꯁꯤꯡꯅ ꯂꯥꯏꯔꯤꯛ ꯑꯁꯤꯕꯨ ꯂꯩꯕꯤꯌꯨ ꯑꯃꯗꯤ ꯄꯥꯕꯤꯌꯨ꯫